ꯑꯗꯣ ꯃꯌꯥꯝ, ꯑꯩ ꯍꯧꯖꯤꯛ ꯅꯍꯥꯟ ꯀꯪꯍꯟꯈꯤꯕ ꯌꯥꯏꯉꯪꯗꯣ, ꯑꯗꯨꯗꯣ ꯑꯩ ꯍꯧꯖꯤꯛ ꯁꯤ ꯒ꯭ꯔꯥꯏꯟꯗꯔꯗ ꯑꯗꯨꯝ ꯇꯛꯑꯅꯤ꯫ ꯔꯦꯗꯤ ꯑꯣꯏꯔꯦ, ꯁꯤꯒ ꯂꯣꯏ ꯍꯥꯞꯆꯤꯜꯂꯦ꯫ ꯑꯗꯨꯒ ꯍꯧꯖꯤꯛ ꯇꯛꯄꯒꯤ ꯃꯈꯣꯜꯗꯨꯗꯤ ꯅꯨꯡꯉꯥꯏꯔꯔꯣꯏ, ꯚꯤꯗꯤꯑꯣ ꯇꯧꯔꯔꯣꯏꯒꯦ꯫ ꯀꯩꯅꯣ ꯑꯣꯏꯒꯅꯤ, ꯌꯥꯝ ꯃꯈꯣꯟꯁꯦ ꯌꯥꯝ ꯂꯥꯎꯒꯅꯦꯕ ꯒ꯭ꯔꯥꯏꯟꯗꯔꯒꯤ ꯃꯈꯣꯟꯁꯦ꯫ ꯑꯗꯨꯅ ꯌꯦꯡꯁꯤ ꯑꯣꯟꯕ꯭ꯔꯥ ꯑꯣꯟꯗ꯭ꯔꯥ ꯍꯥꯏꯅ ꯐꯖꯅ, ꯃꯥꯅꯦ, ꯑꯂꯩꯕ ꯑꯗꯨꯃꯥꯏꯅ ꯇꯧꯕ꯭ꯔꯥ ꯌꯦꯡꯁꯤ꯫ ꯂꯥꯏꯐꯇ ꯐꯥꯔꯁ ꯇꯥꯏꯝꯅꯤ ꯁꯤꯁꯦ ꯑꯩꯅ ꯌꯥꯏꯉꯪ ꯀꯩꯅꯣ ꯇꯥꯜꯂꯒ, ꯆꯥꯝꯊꯣꯛꯑꯒ, ꯀꯛꯑꯒ, ꯐꯧꯔꯒ, ꯀꯪꯍꯜꯂꯒ ꯍꯧꯖꯤꯛ ꯁꯤ ꯒ꯭ꯔꯥꯏꯟꯗꯔꯁꯤꯒ ꯄꯨꯔꯥ ꯇꯛꯇꯣꯏꯅꯤ꯫ ꯑꯗꯨ ꯌꯦꯡꯁꯤ꯫ ꯑꯩ ꯁꯤ ꯇꯛ ꯂꯣꯏꯔꯒꯁꯨ ꯀꯌꯥꯝꯈꯛ ꯊꯣꯛꯏꯗꯣ ꯃꯌꯥꯝꯗꯁꯨ ꯑꯩ ꯌꯦꯡꯍꯟꯒꯦ꯫ ꯑꯣꯀꯦ꯫ ꯑꯗꯨ ꯈꯔꯗꯤ ꯇꯛꯑꯒ ꯃꯈꯣꯟꯗꯣ ꯍꯧꯔꯦꯅ ꯑꯩ ꯇꯣꯛꯑꯕ꯫ ꯁꯤꯁꯦ ꯄꯨꯔꯥ, ꯑꯁꯤꯕꯨ ꯄꯨꯔꯥ ꯊꯜꯂꯤ꯫ ꯑꯁꯤ ꯒ꯭ꯔꯥꯏꯟꯗꯔꯁꯤꯃ ꯄꯨꯔꯥ ꯊꯜꯂꯦ ꯁꯤꯁꯦ꯫ ꯁꯤ ꯖꯥꯔꯁꯤꯃ ꯄꯨꯔꯥ ꯊꯜꯂꯦ꯫ ꯈꯤꯇꯪ ꯈꯛꯇꯤ ꯇꯛꯈꯠꯂꯨꯔꯦ, ꯍꯥꯡꯗꯣꯛꯑꯒ ꯑꯩꯅ ꯌꯦꯡꯉꯤꯕ, ꯈꯔꯗꯤ ꯑꯣꯜꯂꯦ꯫ ꯑꯗꯨ ꯌꯦꯡꯍꯟꯅꯤꯡꯉꯤ꯫ ꯁꯤ ꯄꯨꯔꯥ ꯁꯤꯃ ꯊꯜꯂꯦ ꯄꯨꯔꯥ꯫ ꯍꯣꯏ, ꯄꯨꯔꯥ ꯄꯥꯎꯗꯔ ꯑꯣꯏꯔꯒꯁꯨ ꯑꯩ ꯌꯦꯡꯍꯜꯂꯛꯀꯦ꯫ ꯍꯦꯜꯂꯣ ꯃꯌꯥꯝ, ꯑꯩ ꯌꯥꯏꯉꯪꯁꯦ ꯇꯛꯄ ꯂꯣꯏꯔꯦ, ꯍꯧꯖꯤꯛ ꯌꯦꯡꯍꯟꯒꯦꯅ ꯇꯧꯔꯤꯅꯤ꯫ ꯑꯩꯁꯦ ꯌꯥꯝ ꯍꯔꯥꯎꯔꯦꯕꯣ, ꯄꯨꯔꯥ ꯃꯥꯜꯂꯦ ꯕꯖꯥꯔꯒꯤ ꯑꯗꯨꯃꯥꯏꯅ꯫ ꯌꯦꯡꯉꯨꯁꯦ, ꯑꯩ ꯌꯦꯡꯍꯜꯂꯛꯀꯦ ꯀꯌꯥ ꯑꯣꯏꯔꯦ꯫ ꯁꯤꯃ ꯄꯨꯔꯥ ꯖꯥꯔ ꯑꯃ ꯂꯩꯔꯝꯕꯗꯣ ꯁꯤ ꯑꯩ ꯍꯩꯗꯣꯔꯛꯀꯦꯁꯦ꯫ ꯑꯩꯅ ꯇꯛꯏꯕ ꯁꯤ ꯌꯥꯏꯉꯪꯁꯦ ꯀꯌꯥꯝ ꯌꯥꯝꯃꯤ ꯌꯦꯡꯉꯨ ꯃꯌꯥꯝ꯫ ꯅꯞꯁꯜꯂꯤ ꯃꯈꯥꯗ꯫ ꯅꯞꯁꯜꯂꯤ ꯃꯈꯥꯗ ꯄꯨꯔꯥ ꯃꯥꯁꯦ꯫ ꯈꯔꯁꯦ ꯂꯩꯖꯈ꯭ꯔꯁꯅꯨ꯫ ꯁꯤꯗꯣ ꯀꯌꯥ ꯌꯥꯝꯃꯤ ꯌꯦꯡꯉꯨ ꯃꯌꯥꯝ, ꯌꯥꯏꯉꯪꯁꯦ ꯐꯪꯉꯦ꯫ ꯄꯨꯔꯥ ꯚꯣꯔꯇꯤ꯫ ꯑꯁ, ꯑꯩꯗꯤ ꯂꯥꯏꯐꯇ ꯐꯥꯔꯁ ꯇꯥꯏꯝꯅꯤ ꯏꯁꯥꯅ ꯏꯊꯟꯇꯅ ꯇꯛꯏꯕ ꯒ꯭ꯔꯥꯏꯟꯗꯔꯗ꯫ ꯍꯥꯟꯅꯗꯤ ꯑꯩꯈꯣꯏ ꯁꯨꯝ ꯈꯪꯉꯛꯄꯗꯗꯤ ꯂꯩꯅ ꯂꯣꯏ ꯆꯥꯏ, ꯑꯗꯣ ꯈꯨꯜꯂꯛꯇꯗꯤ ꯃꯤꯜꯗ ꯇꯛꯏ꯫ ꯁꯤꯁꯦ ꯃꯇꯨꯝ ꯃꯇꯨꯝꯁꯨ ꯆꯥꯏ, ꯃꯥꯁꯦ ꯁꯥꯃꯟꯅ ꯑꯣꯏꯔꯝꯃꯅꯤ꯫ ꯈꯔ ꯃꯇꯨꯝ ꯇꯥꯏꯁꯦ ꯄꯨꯔꯥ ꯄꯥꯎꯗꯔ ꯑꯣꯜꯂꯦ꯫ ꯁꯤꯅꯤ ꯑꯩꯒꯤ ꯌꯨꯝꯒꯤ ꯌꯥꯏꯍꯪ꯫ ꯇꯣ ꯊꯝꯃꯒꯦ ꯍꯧꯖꯤꯛ ꯃꯌꯥꯝ꯫ ꯑꯩꯗꯤ ꯍꯔꯥꯎꯕꯅ ꯂꯣꯏꯔꯦ꯫ ꯂꯥꯏꯐꯇ ꯐꯥꯔꯁ ꯇꯥꯏꯝꯅꯤ ꯌꯥꯏꯍꯪ ꯇꯥꯜꯂꯒ ꯁꯨꯃꯥꯏ ꯁꯦꯝꯃꯒ ꯃꯁꯥꯅ, ꯑꯗꯨꯒ ꯀꯪꯍꯜꯂꯒ ꯁꯨꯃꯥꯏ ꯇꯛꯏꯕꯁꯦ ꯒ꯭ꯔꯥꯏꯟꯗꯔꯗ꯫ ꯑꯩ ꯈꯜꯂꯝꯃꯤ ꯁꯤ ꯇꯛꯄ ꯌꯥꯒꯗ꯭ꯔꯥ ꯌꯥꯔꯣꯏꯗ꯭ꯔꯥ, ꯃꯤꯗꯤ ꯃꯤꯜꯗ ꯄꯤꯅꯩꯗꯣ, ꯑꯩꯗꯤ ꯂꯤꯛꯏꯅ꯫ ꯑꯂꯤꯛꯄꯁꯤꯒ ꯌꯥꯈ꯭ꯔꯦ ꯁꯨꯝ ꯒ꯭ꯔꯥꯏꯟꯗꯔꯁꯤꯒ ꯇꯛꯄ꯫ ꯑꯗꯣ ꯃꯤ ꯇꯧꯗꯕ ꯃꯤꯁꯨ ꯁꯨꯝ ꯈꯟꯗ꯭ꯔꯅꯦ, ꯃꯤꯜꯗ ꯄꯤꯔꯗꯤ ꯐꯗ꯭ꯔꯅ꯫ ꯂꯤꯛꯑꯗꯤ ꯌꯨꯝꯗ ꯁꯨꯝ ꯇꯛꯄ ꯌꯥꯏ ꯁꯨꯃꯥꯏ ꯒ꯭ꯔꯥꯏꯟꯗꯔꯗ꯫ ꯑꯗꯨꯗꯤ ꯃꯌꯥꯝ ꯑꯩ ꯊꯝꯃꯒꯦ꯫ ꯑꯩ ꯌꯥꯝ ꯅꯨꯡꯉꯥꯏꯔꯦ ꯍꯧꯖꯤꯛ ꯁꯤꯁꯦ ꯎꯕꯗ꯫ ꯑꯗꯣ ꯂꯩꯔꯤ ꯍꯥꯟꯅꯒꯤꯁꯨ ꯌꯥꯏꯉꯪꯗꯤ ꯈꯔ꯫ ꯑꯗꯣ ꯍꯧꯖꯤꯛ ꯑꯁꯤꯁꯤ ꯁ꯭ꯇꯥꯔꯠ ꯇꯧꯔꯅꯤ꯫ ꯀꯣꯟꯅ ꯁꯤ ꯊꯝꯈ꯭ꯔꯅꯤ꯫ ꯏꯃꯣꯏꯅꯨ ꯄꯨꯖꯥ ꯃꯇꯨꯡꯗ ꯂꯥꯏꯗ ꯀꯠꯂꯒ ꯑꯩ ꯇꯧꯒꯦ, ꯌꯨꯁ ꯇꯧꯒꯅꯤ꯫ ꯁꯤ ꯎꯕꯗ ꯃꯆꯨꯁꯦ ꯑꯦꯛꯗꯝ ꯐꯖꯔꯦꯕ꯫ ꯈꯔ ꯊꯝꯃꯒꯦ ꯍꯧꯖꯤꯛ ꯃꯌꯥꯝ꯫ ꯑꯩ ꯍꯧꯖꯤꯛ ꯌꯥꯏꯉꯪꯁꯦ ꯑꯁꯤꯒꯤ ꯁ꯭ꯇꯤꯜ ꯖꯥꯔꯁꯤꯗ ꯍꯥꯞꯇꯣꯏꯅꯤ꯫ ꯁꯨꯃꯥꯏꯅ ꯐꯥꯔꯁ, ꯑꯩ ꯑꯁꯤꯁꯦ ꯐꯥꯔꯁꯇ ꯆꯦꯗ ꯁꯨꯃꯥꯏ ꯁꯨꯃꯥꯏ ꯇꯧꯔꯒ ꯁꯤ ꯑꯩ ꯇ꯭ꯔꯥꯟꯁꯐꯔ ꯇꯧꯗꯣꯏꯅꯤ꯫ ꯁꯤ ꯂꯣꯛꯈꯥꯛ ꯀꯨꯏꯅ ꯆꯥꯅꯕꯒꯤ꯫ ꯁꯤ ꯑꯁꯤꯒ ꯍꯥꯞꯅ ꯊꯝꯃꯗꯤ ꯐꯔꯦ꯫ ꯗꯥꯏꯔꯦꯛ ꯍꯩꯕꯕꯨꯗꯤ ꯑꯩ ꯁꯨꯃꯥꯏ ꯆꯦ ꯑꯃꯈꯛ ꯀꯩꯅꯣ ꯇꯧꯔꯒ ꯁꯨꯃꯥꯏ ꯑꯦꯟꯚꯦꯂꯣꯞ, ꯁꯨꯃꯥꯏ ꯑꯦꯟꯚꯦꯂꯣꯞꯅꯤꯅꯦ꯫ ꯁꯤꯒꯤ ꯃꯅꯨꯡꯗ ꯑꯆꯧꯕ ꯑꯦꯟꯚꯦꯂꯣꯞꯇꯣ ꯆꯦꯅꯦ, ꯄꯦꯄꯔꯅꯤꯅ, ꯑꯗꯨꯒꯤ ꯃꯅꯨꯡꯗ ꯍꯥꯞꯄꯒ ꯑꯗꯨꯒ ꯑꯁꯤꯒ ꯚꯔꯇꯤ ꯇꯧꯗꯣꯏꯕ꯫ ꯐꯅ ꯌꯥꯝꯃꯤꯁꯦ꯫ ꯋꯦꯠ ꯃꯦꯆꯤꯟꯗ ꯑꯣꯜꯂꯗꯤꯁꯨ ꯈꯪꯒꯅꯤ꯫ ꯑꯩꯗꯤ ꯋꯦꯠ ꯃꯦꯆꯤꯟꯗꯒ ꯑꯣꯟꯗꯔꯦ ꯁꯤꯁꯦ꯫ ꯀꯃꯥꯏ ꯀꯌꯥꯝ ꯑꯣꯏꯔꯝꯗꯣꯏꯅꯣ? ꯀꯤꯂꯣ 1ꯗꯤ ꯍꯦꯜꯂꯅꯤ, 4-5ꯇ ꯑꯣꯏꯔꯝꯃꯅꯤ ꯑꯩ ꯈꯟꯕꯗ꯫ ꯐꯅ ꯌꯥꯝꯃꯤꯅꯦ꯫ ꯁꯤꯅꯤ ꯌꯥꯝ ꯅꯨꯡꯉꯥꯏ꯫ ꯐꯔꯦ, ꯁꯤꯒ ꯑꯩ ꯊꯝꯃꯅꯤ꯫ ꯁꯤ ꯍꯥꯞꯆꯤꯜꯂꯒꯦ ꯁꯨꯃꯥꯏꯅ ꯇꯧꯅ꯫ ꯁꯤꯁꯦ ꯀꯣꯟꯅ ꯍꯥꯞꯄꯒꯦ꯫ ꯁꯤꯒꯤ ꯃꯇꯥꯡꯁꯤꯒ ꯑꯩ ꯂꯣꯏꯁꯤꯟꯖꯔꯒꯦ ꯃꯌꯥꯝꯗ꯫ ꯍꯦꯜꯂꯣ ꯃꯌꯥꯝ, ꯉꯔꯥꯡ ꯑꯩꯒꯤ ꯐ꯭ꯔꯦꯟꯗꯨꯅ ꯍꯪꯒꯥꯝ ꯄꯤꯔꯛꯄꯗꯣ ꯉꯁꯤ ꯍꯪꯒꯥꯝꯒ ꯉꯥꯒ ꯊꯣꯡꯗꯣꯏꯅꯤ꯫ ꯊꯣꯡꯉꯤ ꯍꯧꯖꯤꯛ ꯀꯟꯅ꯫ ꯌꯥꯝꯅ ꯇꯦꯁꯇꯤ ꯑꯣꯏꯗꯣꯔꯤ ꯍꯪꯒꯥꯝꯒ ꯉꯥꯒ꯫ ꯑꯩꯒꯤ ꯋꯥꯟ ꯑꯣꯐ my favourite ꯀꯩꯅꯣꯅꯤ, ꯍꯤꯟꯖꯥꯡꯅꯤ꯫ ꯁꯦ ꯄꯨꯔꯥ ꯈꯨꯜꯂꯛꯀꯤ ꯍꯤꯟꯖꯥꯡꯅꯤ ꯁꯤꯁꯦ꯫ ꯐ꯭ꯔꯦꯁ ꯕꯖꯥꯔꯒꯤ ꯅꯠꯇꯦ, ꯌꯨꯝꯒꯤ ꯍꯪꯒꯥꯝꯅꯤ ꯁꯦ, ꯃꯣꯏ ꯂꯪꯀꯥꯒꯤꯅꯤ꯫ ꯆꯥꯛꯁꯨ ꯂꯣꯏꯔꯦ ꯁꯣꯝꯗ ꯑꯩꯒꯤ꯫ ꯌꯦꯅꯝꯅꯦ, ꯊꯨꯝꯅꯦ, ꯃꯣꯔꯣꯛꯅꯦ ꯂꯣꯏ ꯍꯥꯞꯄꯦ ꯁꯤꯁꯤꯒ꯫ ꯁꯤꯁꯦ ꯍꯪꯒꯥꯝ ꯊꯣꯡꯕꯁꯤꯒ꯫ ꯑꯩꯗꯤ ꯍꯪꯒꯥꯝꯁꯨ ꯃꯁꯥꯒꯤ ꯀꯩꯅꯣ ꯇꯧꯔꯦ, ꯊꯨꯝ ꯍꯥꯞꯄꯦ, ꯉꯥꯏꯍꯥꯛ ꯉꯧꯔꯤꯅꯦ꯫ ꯄꯨꯔꯥ ꯉꯥ ꯊꯣꯡꯕ ꯑꯗꯨꯃꯥꯏꯅ ꯍꯪꯒꯥꯝꯒ ꯉꯥꯒꯁꯦ ꯊꯣꯡꯗꯣꯏꯅꯤ꯫ ꯍꯦꯜꯂꯣ, ꯑꯩꯒꯤ ꯍꯪꯒꯥꯝꯒ ꯉꯥꯒꯁꯦ ꯁꯧꯔꯦ, ꯃꯨꯜꯂꯦ꯫ ꯃꯌꯥꯝ ꯍꯥꯎꯒꯗꯕ ꯃꯥꯟꯕ꯭ꯔꯥ ꯌꯦꯡꯉꯨ꯫ ꯑꯩꯗꯤ ꯍꯪꯒꯥꯝꯒ ꯉꯥꯒꯁꯦ ꯌꯥꯝꯅ ꯍꯥꯎꯏ꯫ ꯑꯗꯣ ꯑꯩꯒꯤ ꯐ꯭ꯔꯦꯟꯗꯨꯅ ꯄꯤꯔꯛꯄ ꯍꯪꯒꯥꯝꯅꯤ, ꯂꯪꯀꯥ ꯌꯨꯝꯒꯤ ꯍꯪꯒꯥꯝꯅꯤ ꯁꯤꯁꯦ꯫ ꯑꯗꯨꯅ ꯌꯥꯝꯅ ꯊꯣꯠꯂꯤ ꯍꯪꯒꯥꯝꯁꯦ꯫ ꯑꯗꯣ ꯑꯩꯗꯤ ꯁꯨꯃꯥꯏꯅ, ꯑꯩꯗꯤ ꯉꯥꯁꯦ ꯃꯄꯨꯝ ꯑꯣꯏꯅ ꯁꯨꯝ ꯍꯥꯞꯄꯤ, ꯁꯦꯒꯥꯏꯅꯒ ꯇꯧꯅ ꯑꯩ ꯇꯧꯗꯦ, ꯅꯠꯇ꯭ꯔꯗꯤ ꯃꯔꯨ ꯉꯥꯛꯇ ꯍꯪꯒꯥꯝ ꯆꯥꯕꯗ ꯗꯤꯁꯇꯔꯕ ꯑꯣꯏ꯫ ꯑꯗꯨꯅ ꯁꯨꯃꯥꯏꯅ ꯃꯄꯨꯝ ꯃꯄꯨꯝ ꯑꯣꯏꯅ ꯉꯥ ꯃꯆꯥꯒ ꯊꯣꯡꯉꯤꯕ ꯍꯪꯒꯥꯝꯒ꯫ ꯁꯤꯅꯤ ꯍꯧꯖꯤꯛ ꯏꯪꯊꯝꯊꯥꯗ, ꯍꯧꯖꯤꯛ ꯍꯪꯒꯥꯝ ꯃꯇꯝꯗ ꯍꯪꯒꯥꯝ ꯆꯥꯕꯁꯦ ꯌꯥꯝ ꯍꯥꯎꯕꯅꯤ꯫ ꯑꯗꯨꯒꯤ ꯍꯥꯎꯗꯣꯔꯦ, ꯃꯅꯝꯁꯨ ꯌꯥꯝ ꯅꯨꯡꯁꯤꯁꯦ, ꯄꯨꯔꯥ ꯍꯪꯒꯥꯝꯒꯤ ꯑꯩꯈꯣꯏꯒꯤ ꯃꯅꯝ ꯅꯨꯡꯁꯤꯕ ꯍꯪꯒꯥꯝꯗꯣ ꯑꯗꯨ ꯅꯝꯃꯤ꯫ ꯑꯗꯨꯅꯤ ꯒꯨꯍꯥꯇꯤꯗ ꯈꯔ ꯕꯖꯥꯔꯗꯩ ꯂꯩꯕꯁꯤꯡꯗꯨꯗꯤ ꯈꯔ ꯃꯅꯝ ꯋꯥꯠꯄꯁꯨ ꯂꯩꯌꯦꯕ꯫ ꯑꯗꯣ ꯑꯩꯈꯣꯏ ꯁꯣꯝꯒꯤ ꯌꯨꯝꯂꯣꯟꯒꯤ ꯍꯤꯡꯒꯣꯜꯒꯤ ꯗꯥꯏꯔꯦꯛ ꯂꯩꯕꯅꯦ ꯆꯥꯕꯁꯤꯅ, ꯄꯨꯔꯥ ꯍꯦꯛꯅ ꯄꯨꯔꯛꯄꯁꯤꯅ ꯃꯅꯝꯁꯦ ꯍꯪꯒꯥꯝ ꯄꯨꯔꯥ ꯅꯦꯆꯔꯦꯜ ꯍꯪꯒꯥꯝꯒꯤ ꯃꯅꯝꯗꯣ ꯑꯗꯨ ꯂꯥꯛꯏ꯫ ꯃꯆꯨꯁꯤꯁꯨ ꯐꯖꯩ, ꯌꯦꯡꯉꯣ ꯃꯌꯥꯝ꯫ ꯂꯥꯁꯇ ꯙꯅꯤꯌꯥ ꯈꯔ ꯖꯁ ꯒꯥꯔꯅꯤꯁ ꯇꯧꯁꯜꯂꯅꯤ, ꯂꯣꯏꯔꯦ ꯍꯪꯒꯥꯝ ꯊꯣꯡꯕ꯫ ꯑꯗꯨꯝ ꯁꯤꯝꯄꯜꯅꯤ ꯁꯤꯁꯨ, ꯆꯥꯕꯗ ꯍꯥꯎꯕ, ꯊꯣꯡꯕꯗꯁꯨ ꯏꯔꯥꯏ ꯂꯥꯏꯕ ꯑꯩꯈꯣꯏ ꯃꯤꯇꯩꯒꯤ ꯀꯩꯅꯣꯅꯤ ꯁꯤꯁꯦ, ꯍꯤꯟꯖꯥꯡꯅꯤ꯫ ꯍꯪꯒꯥꯝꯒ ꯉꯥꯒ, ꯕꯁ, ꯂꯣꯏꯔꯦ꯫